ꯑꯩꯗꯤ ꯑꯩꯒꯤ ꯄꯨꯟꯁꯤꯗ ꯏꯁꯩ ꯁꯛꯆꯗꯦ ꯖꯒꯣꯏ ꯁꯥꯖꯗꯦ ꯑꯗꯨꯒ ꯉꯁꯤꯒꯤ ꯃꯍꯩꯔꯣꯏ ꯃꯌꯥꯝꯕꯨ ꯑꯣꯛꯄꯒꯤ ꯊꯧꯔꯝꯁꯤꯒꯤ ꯂꯣꯏꯁꯤꯜꯂꯛꯄꯗ ꯖꯒꯣꯏ ꯁꯥꯒꯗꯅꯤ ꯍꯥꯏꯗꯨꯅ ꯂꯥꯛꯂꯤꯕꯁꯤ ꯑꯩꯒꯤ ꯍꯦꯛ ꯄꯣꯛꯃꯤꯟꯅꯖꯕꯤ ꯏꯆꯟꯅꯨꯄꯤꯅꯤ ꯀꯩꯅꯣꯅꯦ ꯀꯅꯥ ꯍꯥꯏꯕ ꯀꯅꯥ ꯍꯥꯏꯅꯣ ꯁꯤꯒꯤ ꯃꯊꯪꯗꯁꯨ ꯑꯩꯈꯣꯏ ꯐꯨꯠꯕꯣꯜ ꯃꯦꯠꯆ ꯑꯃꯁꯨ ꯁꯥꯟꯅꯗꯧꯔꯤ ꯃꯤꯅꯤꯁꯇꯔ ꯃꯌꯥꯝꯁꯨ ꯌꯥꯎꯗꯧꯔꯤ ꯑꯣꯖꯥ ꯂꯦꯞꯄꯥ ꯍꯣꯏ ꯂꯣꯏ ꯌꯥꯎꯗꯧꯔꯤ ꯂꯣꯏ ꯌꯥꯎꯗꯧꯔꯤꯃꯤ ꯑꯩꯁꯨ ꯑꯣꯖꯥꯅꯤꯅꯦ ꯑꯣꯖꯥ ꯃꯤꯀꯣꯏ ꯁꯨꯝ ꯃꯥꯟꯅꯗꯅ ꯂꯩꯔꯦꯅꯦ ꯑꯩꯁꯨ ꯑꯣꯖꯥꯅꯤꯅꯦ ꯑꯣꯖꯥ ꯁꯤꯝꯔꯦ ꯅꯪꯁꯦ ꯑꯩꯉꯣꯟꯗ ꯀꯔꯦꯝꯗꯩꯔꯥ ꯍꯥ ꯑꯗꯨꯁꯨ ꯑꯩꯅ ꯍꯥꯏꯒꯦ ꯇꯧꯕꯅꯤꯅꯦ ꯅꯪꯅ ꯑꯩꯉꯣꯟꯗ ꯀꯔꯦꯝꯅꯕ꯭ꯔꯥ You shut up! ꯑꯗꯨꯁꯨ ꯑꯩꯅ ꯆꯩꯒꯦ ꯇꯧꯕꯅꯤ ꯌꯨ ꯁꯠ ꯑꯞ ꯅꯪꯅ ꯉꯥꯡꯊꯣꯔꯛꯄ ꯅꯪꯅ ꯇꯧꯊꯣꯔꯛꯄ ꯈꯨꯗꯤꯡꯃꯛ ꯑꯩꯒꯤ ꯃꯤꯠꯁꯤꯗ ꯐꯖꯔꯕ ꯑꯥꯔꯠ ꯑꯃ ꯑꯣꯏꯅ ꯎꯔꯤ ꯅꯪꯅ ꯃꯔꯣꯜ ꯑꯃ ꯅꯊꯧꯏꯔꯦ ꯂꯩꯇ꯭ꯔꯗꯅ ꯅꯪ ꯁꯣꯏꯗꯅ ꯎꯒꯅꯤ ꯀꯩꯗꯧꯔꯤ ꯊꯕꯛ ꯂꯩꯇ꯭ꯔꯕ꯭ꯔꯥ ꯑꯩꯒꯤ ꯏꯆꯥꯗꯤꯅꯦ ꯇꯣꯞꯄꯔꯅꯤ ꯇꯣꯞꯄꯔ ꯈꯪꯉꯦꯗꯅ ꯅꯪꯒꯤ ꯅꯆꯥꯅꯨꯄꯤꯁꯤꯗꯤ ꯑꯩꯅ ꯍꯥꯏꯕꯤꯟꯗꯕꯤ ꯃꯄꯥꯒꯤ ꯁꯤꯡꯗꯛꯇ ꯍꯔꯪꯅ ꯑꯗꯨꯝ ꯆꯠꯄꯤ ꯍꯩꯃꯥ ꯂꯨꯈꯥꯛ ꯆꯒꯨꯝ ꯁꯦꯡꯕꯤꯅꯦ ꯃꯥꯗꯤ